ꯑꯩꯈꯣꯏ ꯌꯥꯝꯅ ꯆꯥꯎꯕ ꯏꯁꯣꯔꯒꯤ ꯋꯥꯁꯛ ꯄꯤꯕ ꯌꯥꯝ ꯐꯖꯕ ꯏꯁꯣꯔꯒꯤ ꯋꯥꯁꯛ ꯄꯤꯕꯁꯦ ꯑꯗꯨꯝ ꯅꯩꯅꯔꯒ ꯇꯝꯃꯒ ꯂꯥꯛꯄꯁꯦ ꯃꯔꯤꯁꯨꯕ ꯇꯥꯡꯀꯛ ꯌꯧꯔꯦ. ꯃꯔꯤꯁꯨꯕ ꯇꯥꯡꯀꯛꯁꯤꯗ ꯏꯁꯣꯔꯅ ꯑꯁꯤꯒꯤ ꯌꯥꯝ ꯐꯖꯈ꯭ꯔꯕ ꯋꯥꯁꯛ ꯄꯤꯕꯁꯦ ꯃꯥꯒꯤ ꯃꯆꯥ ꯃꯅꯥꯏ ꯑꯃꯗ ꯃꯥꯅ ꯋꯥꯁꯛ ꯄꯤꯕ ꯑꯗꯨ ꯀꯗꯥꯏꯗ ꯎꯕ ꯐꯪꯕꯅꯣ ꯍꯥꯏꯀꯥꯟꯗ ꯑꯍꯥꯟꯕ ꯏꯇꯤꯍꯥꯁ ꯑꯍꯥꯟꯕ ꯃꯤꯔꯣꯟ ꯄꯟꯗꯨꯞ 19ꯒꯤ 10ꯗ ꯃꯁꯤ ꯌꯥꯎꯋꯦꯕꯀꯣ. ꯃꯔꯤꯁꯨꯕ ꯑꯣꯏꯅ ꯁꯤꯒꯤ ꯆꯞ ꯃꯥꯟꯅꯕ ꯋꯥꯁꯛ ꯄꯤꯕꯁꯦ ꯏꯁꯣꯔꯅ ꯋꯥꯁꯛ. ꯑꯩ ꯄꯥꯔꯛꯀꯦ. ꯑꯗꯨꯒ ꯗꯦꯕꯤꯗꯅ ꯃꯆꯥꯅꯤꯄꯥ ꯁꯣꯂꯣꯃꯣꯟꯗ ꯍꯥꯏꯈꯤ, ꯑꯀꯟꯕ ꯑꯣꯏꯌꯨ, ꯅꯊꯧꯅꯥ ꯐꯧ ꯑꯃꯁꯨꯡ ꯃꯗꯨ ꯇꯧ. ꯀꯤꯒꯅꯨ ꯑꯃꯁꯨꯡ ꯅꯤꯡꯍꯟꯅꯒꯅꯨ, ꯃꯔꯝꯗꯤ ꯖꯦꯍꯣꯚꯥ ꯏꯁꯣꯔ ꯍꯥꯏꯕꯗꯤ ꯑꯩꯒꯤ ꯏꯁꯣꯔꯅ ꯅꯍꯥꯛꯄꯨ ꯂꯣꯏꯅꯕꯤꯒꯅꯤ. ꯅꯍꯥꯛꯅ ꯖꯦꯍꯣꯚꯥꯒꯤ ꯌꯨꯝꯒꯤ ꯊꯧꯒꯜꯒꯤꯗꯃꯛ ꯊꯕꯛ ꯄꯨꯝꯅꯃꯛ ꯂꯣꯏꯗ꯭ꯔꯤꯕ ꯐꯥꯎꯕ ꯃꯍꯥꯛꯅ ꯅꯍꯥꯛꯄꯨ ꯁꯣꯟꯊꯍꯜꯂꯣꯏ, ꯅꯍꯥꯛꯄꯨ ꯊꯥꯗꯣꯛꯂꯣꯏ ꯍꯥꯏꯅ ꯌꯥꯎꯋꯦꯕꯀꯣ. ꯆꯞ ꯃꯥꯟꯅꯕ ꯋꯥꯁꯛ ꯄꯤꯕꯁꯦ ꯏꯁꯣꯔꯅ ꯑꯃꯨꯛ ꯃꯥꯒꯤ ꯃꯆꯥ ꯃꯅꯥꯏ ꯑꯣꯏꯔꯤꯕ ꯅꯤꯡꯊꯧ ꯁꯣꯂꯣꯃꯣꯟꯗ ꯋꯥꯁꯛ ꯄꯤ. ꯗꯦꯕꯤꯗꯅ ꯂꯩꯔꯤꯉꯩꯗ ꯃꯥꯅ ꯏꯁꯣꯔꯒꯤ ꯍꯥꯏꯗꯤ ꯃꯥꯒꯤ ꯊꯃꯣꯏꯅ ꯌꯥꯝꯅ ꯄꯣꯠꯂꯨꯝ ꯑꯃꯒ ꯂꯣꯏꯅꯅ ꯏꯁꯣꯔꯒꯤ ꯇꯦꯝꯄꯜ ꯅꯤꯡꯅ ꯁꯪ ꯑꯃ ꯃꯥꯅ ꯁꯥꯒꯦ ꯍꯥꯏꯕꯒꯤ ꯃꯥꯒꯤ ꯋꯥꯈꯜꯂꯣꯟꯗ ꯂꯩ. ꯑꯗꯨꯕꯨ ꯏꯁꯣꯔꯅ ꯃꯉꯣꯟꯗ ꯑꯌꯥꯕꯗꯨ ꯄꯤꯗꯦ. ꯑꯗꯨꯕꯨ ꯅꯪꯒꯤ ꯅꯆꯥꯅꯨꯄꯥ ꯅꯤꯡꯊꯧ ꯁꯣꯂꯣꯃꯣꯟꯅ ꯑꯁꯤ ꯁꯥꯒꯅꯤ ꯍꯥꯏꯅ ꯏꯁꯣꯔꯅ ꯃꯉꯣꯟꯗ ꯍꯥꯏꯕꯗꯒꯤ ꯅꯤꯡꯊꯧ ꯁꯣꯂꯣꯃꯣꯟꯁꯦ ꯁꯤꯒꯤ ꯇꯦꯝꯄꯜ ꯅꯤꯡꯅ ꯁꯪꯁꯦ ꯁꯥꯕꯒꯤ ꯊꯕꯛꯁꯦ ꯄꯥꯏꯈꯠꯂꯛꯇꯣꯏꯅꯦ. ꯌꯥꯝꯅ ꯆꯥꯎꯕ ꯊꯕꯛ ꯑꯃ ꯑꯣꯏꯗꯣꯏꯅꯦ. ꯁꯤ ꯀꯅꯥꯅꯁꯨ ꯃꯃꯥꯡꯗ ꯇꯧꯗ꯭ꯔꯤ. ꯍꯥꯏꯗꯤ ꯈꯜꯂꯒ ꯌꯦꯡꯉꯣ, ꯇꯥꯏꯕꯪꯄꯥꯟꯁꯤꯅ ꯈꯣꯡꯅꯦꯠꯐꯝ ꯑꯣꯏꯔꯤꯕ, ꯁꯔꯒꯅ ꯐꯝꯕꯥꯜ ꯑꯣꯏꯔꯤꯕ, ꯍꯥꯏꯗꯤ ꯃꯥꯒꯤ ꯃꯐꯝ ꯃꯥꯒꯤ ꯇꯥꯏꯕꯪꯄꯥꯟ ꯄꯨꯝꯅꯃꯛ ꯁꯦꯝꯕꯤꯔꯤꯕ ꯏꯁꯣꯔ, ꯍꯥꯏꯗꯤ ꯃꯥꯗꯤ ꯁꯤ ꯃꯐꯝ ꯑꯦꯔꯤꯌꯥꯁꯤꯗ ꯂꯩꯒꯗꯕꯅꯤ ꯍꯥꯏꯕ ꯏꯁꯣꯔ ꯅꯠꯇꯕ, ꯃꯐꯝ ꯈꯨꯗꯤꯡꯃꯛꯇ ꯂꯩꯕ ꯏꯁꯣꯔ, ꯑꯗ ꯃꯥꯒꯤ ꯂꯤꯃꯤꯇꯦꯁꯟ ꯂꯩꯇꯕ ꯀꯣ ꯏꯁꯣꯔꯁꯦ ꯃꯥꯅ ꯇꯥꯏꯕꯪꯄꯥꯟꯗ ꯀꯨꯝꯊꯔꯛꯑꯦ ꯍꯥꯏꯔꯀꯥꯟꯗ ꯇꯦꯝꯄꯜ ꯑꯃꯒꯤ ꯃꯅꯨꯡꯗ ꯂꯩꯗꯣꯏꯅꯦꯕ. ꯇꯦꯝꯄꯜ ꯑꯃꯒꯤ ꯃꯅꯨꯡꯗ ꯃꯥꯒꯤ ꯒ꯭ꯂꯣꯔꯤ ꯃꯇꯤꯛ ꯃꯉꯥꯜꯁꯦ ꯑꯗꯨ ꯃꯐꯝꯗ ꯂꯩꯕꯒꯤ ꯊꯕꯛ ꯄ꯭ꯂꯥꯟꯁꯦ ꯌꯥꯝ ꯆꯥꯎꯕ ꯊꯕꯛ ꯑꯃꯅꯤ ꯍꯥꯏꯇꯥꯔꯦ. ꯀꯅꯥꯅꯁꯨ ꯃꯃꯥꯡꯗ ꯇꯧꯗ꯭ꯔꯤ, ꯑꯗꯨꯒ ꯃꯇꯨꯡꯗꯁꯨ ꯁꯨꯃꯥꯏꯅ ꯇꯧꯒꯗꯧꯕꯁꯦ ꯂꯩꯇ꯭ꯔꯦ. ꯑꯗꯣ ꯁꯣꯂꯣꯃꯣꯟꯁꯦ ꯌꯥꯝ ꯅꯍꯥ ꯑꯣꯏꯅ ꯑꯉꯥꯡ ꯑꯃ ꯑꯣꯏꯅ ꯃꯥꯁꯦ ꯅꯤꯡꯊꯧꯒꯤ ꯈꯨꯕꯝꯗ ꯀꯥꯔꯛꯑꯦ. ꯀꯥꯔꯕ ꯃꯇꯝꯗ ꯃꯉꯣꯟꯗ ꯏꯁꯣꯔꯅ ꯁꯦꯟꯅꯔꯤꯕ ꯊꯕꯛꯁꯤꯗꯤ ꯌꯥꯝ ꯆꯥꯎꯕ ꯊꯕꯛ ꯑꯃꯅꯦ. ꯍꯥꯏꯗꯤ ꯌꯥꯝꯅ ꯆꯥꯎꯕ, ꯌꯥꯝꯅ ꯏꯁꯣꯔꯒꯤ ꯑꯆꯧꯕ ꯃꯤꯅꯤꯁꯇ꯭ꯔꯤ ꯑꯃꯅꯦꯕ ꯃꯉꯣꯟꯗ. ꯑꯗꯣ ꯏꯁꯣꯔꯅꯁꯨ ꯈꯪꯉꯦ ꯁꯣꯂꯣꯃꯣꯟꯅ ꯑꯩꯒꯤ ꯑꯄꯥꯝꯕ ꯃꯑꯣꯡꯗ ꯁꯤꯁꯦ ꯇꯧꯕ ꯉꯝꯃꯣꯏ. ꯑꯗꯨꯅ ꯁꯣꯂꯣꯃꯣꯟꯗ ꯏꯁꯣꯔꯅ ꯋꯥꯁꯛ ꯄꯤ. ꯃꯗꯨꯗꯤ ꯀꯔꯤꯅꯣ ꯍꯥꯏꯀꯥꯟꯗ, ꯁꯣꯂꯣꯃꯣꯟ, ꯅꯪꯅ ꯁꯤ ꯇꯧꯕ ꯃꯇꯝꯗ ꯅꯊꯧꯅꯥ ꯐꯧ. ꯑꯩꯅ ꯅꯪꯕꯨ ꯀꯩꯗꯧꯅꯨꯡꯗ ꯊꯥꯗꯣꯛꯑꯣꯏ, ꯀꯩꯗꯧꯅꯨꯡꯗ ꯑꯩꯅ ꯅꯍꯥꯛꯄꯨ ꯂꯪꯊꯣꯛꯑꯣꯏ. ꯑꯩꯅ ꯅꯍꯥꯛꯄꯨ ꯁꯦꯟꯅꯔꯀꯥꯟꯗ ꯈꯨꯗꯤꯡꯃꯛꯁꯦ ꯂꯣꯏꯅ ꯇꯧꯕ ꯉꯝ. ꯁꯣꯂꯣꯃꯣꯟꯅ ꯇꯧꯕ ꯉꯝꯗꯕ ꯌꯥꯏ. ꯁꯣꯂꯣꯃꯣꯟ ꯃꯤꯑꯣꯏꯕꯒꯤ ꯋꯥꯈꯜ ꯂꯧꯁꯤꯡꯕꯨꯗꯤ ꯁꯤꯅ ꯑꯗꯨꯒꯤ ꯀꯩꯅꯣꯗꯣ ꯇꯧꯕ ꯉꯝꯗꯕ ꯌꯥꯏ. ꯑꯗꯨꯅ ꯏꯁꯣꯔꯅ ꯈꯪꯉꯦꯕ, ꯈꯨꯗꯤꯡꯃꯛꯁꯤꯕꯨ ꯉꯝꯕꯗꯤ ꯑꯩꯅꯤ. ꯑꯗꯨꯅ ꯑꯩꯅ ꯁꯣꯂꯣꯃꯣꯟꯁꯦ ꯁꯤꯖꯤꯟꯅꯔꯀꯥꯟꯗ, ꯑꯩꯅ ꯁꯣꯂꯣꯃꯣꯟꯁꯦ ꯃꯇꯦꯡ ꯄꯥꯡꯕꯤꯔꯀꯥꯟꯗ ꯇꯧꯕ ꯇꯥꯔꯒꯗꯤ ꯏꯔꯥꯏ ꯂꯥꯏꯅ ꯉꯝꯒꯅꯤ ꯁꯤꯅꯤ. ꯑꯗꯨꯅ ꯍꯧꯖꯤꯛꯀꯤ ꯁꯥꯕ ꯃꯇꯝꯗ, ꯇꯦꯝꯄꯜꯁꯦ ꯁꯥꯕ ꯃꯇꯝꯗ ꯗꯥꯏꯔꯦꯛꯁꯟ, ꯑꯗꯨꯗꯩ ꯁꯥꯒꯗꯕꯒꯤ ꯃꯑꯣꯡ ꯈꯨꯗꯤꯡꯃꯛꯁꯦ ꯂꯣꯏꯅ ꯀꯩꯅꯣ ꯇꯧꯋꯦ. ꯏꯁꯣꯔꯅ ꯃꯥꯒꯤ ꯍꯥꯏꯇꯥꯔꯦꯀꯣ, ꯃꯥꯒꯤ ꯑꯣꯏꯕ ꯄ꯭ꯂꯥꯟ ꯑꯃꯗ ꯄꯤꯌꯦꯕ. ꯑꯗꯨꯅ ꯁꯤꯗ ꯗꯔꯀꯥꯔ ꯇꯥꯕ ꯁꯅꯥ ꯂꯨꯄꯥ, ꯑꯗꯨꯗꯒꯤ ꯇꯣꯉꯥꯟ ꯇꯣꯉꯥꯟꯕ ꯄꯣꯠ ꯆꯩ ꯑꯣꯏꯒꯦꯔꯥ, ꯌꯣꯠ ꯑꯣꯏꯒꯦꯔꯥ, ꯐꯤ ꯑꯣꯏꯒꯦꯔꯥ, ꯈꯨꯗꯤꯡꯃꯛꯁꯤ ꯏꯁꯣꯔꯅ ꯃꯉꯣꯟꯗ ꯂꯣꯏꯅ ꯗꯔꯀꯥꯔ ꯇꯥꯕ ꯈꯨꯗꯤꯡꯃꯛꯇꯣ ꯄꯤꯅꯕꯤꯔꯀꯥꯟꯗ ꯍꯧꯖꯤꯛꯀꯤ ꯇꯦꯝꯄꯜꯁꯦ ꯁꯥꯕ ꯍꯧꯋꯦ. ꯁꯥꯕ ꯍꯧꯔꯕ ꯃꯇꯨꯡꯗ, ꯑꯗꯨꯒꯤ ꯁꯥꯅꯕꯒꯤꯗꯃꯛꯇ ꯃꯤꯁꯇ꯭ꯔꯤꯁꯤꯡꯗ ꯋꯥꯈꯜ ꯂꯧꯁꯤꯡ ꯒ꯭ꯌꯥꯟ, ꯑꯗꯩ ꯊꯕꯛ ꯁꯨꯕ ꯃꯤꯁꯤꯡꯗ, ꯑꯗꯩ ꯑꯦꯛꯁꯤꯗꯦꯟ ꯊꯣꯛꯍꯟꯕꯤꯗꯦ. ꯑꯗꯨꯀꯥꯟꯗ ꯇꯦꯝꯄꯜꯁꯦ ꯁꯥꯕ ꯂꯣꯏꯁꯤꯜꯂꯛꯄ ꯃꯇꯝꯗꯗꯤ ꯌꯥꯝ ꯐꯖꯅ ꯄꯔꯐꯦꯛ ꯃꯄꯨꯡ ꯐꯥꯕ ꯌꯥꯝ ꯐꯖꯕ ꯄꯣꯠ ꯑꯃꯈꯛ ꯑꯣꯏ. ꯑꯗꯒꯤ ꯁꯣꯂꯣꯃꯣꯟꯅ ꯃꯁꯤꯒꯤ ꯇꯦꯝꯄꯜꯁꯦ
ꯁꯪꯒꯥꯕ ꯃꯇꯝꯗ ꯏꯁꯣꯔꯒꯤ ꯃꯇꯤꯛ ꯃꯉꯥꯜ ꯍꯥꯏꯇꯥꯔꯦ ꯏꯁꯣꯔꯒꯤ ꯒ꯭ꯂꯣꯔꯤꯗꯣ ꯃꯇꯤꯛ ꯃꯉꯥꯜꯗꯣ ꯂꯥꯛꯀꯥꯟꯗ ꯃꯐꯝ ꯑꯗꯨꯗ ꯂꯩꯕ ꯍꯧꯋꯦꯕ ꯑꯗꯨ ꯁꯣꯂꯣꯃꯣꯟꯒꯤ ꯁꯨꯃꯥꯏꯅ ꯃꯥꯒꯤ ꯄꯨꯟꯁꯤꯗ ꯅꯠꯇ꯭ꯔꯒ ꯇꯣꯉꯥꯟ ꯇꯣꯉꯥꯟꯕ ꯃꯤ kaya amana ꯇꯦꯝꯄꯜꯕꯨꯗꯤ ꯀꯣꯟꯅ ꯁꯥꯏ ꯑꯗꯨꯕꯨ ꯁꯣꯂꯣꯃꯣꯟꯅ ꯁꯥꯈꯤꯕ ꯁꯨꯃꯥꯏꯅ ꯏꯁꯣꯔꯅ ꯃꯇꯦꯡ ꯄꯥꯡꯕꯤꯔ ꯁꯥꯈꯤꯕ ꯁꯨꯃꯥꯏꯅ ꯀꯅꯥꯅꯁꯨ ꯃꯃꯥꯡꯗ ꯁꯥꯈꯤꯗ꯭ꯔꯦ ꯑꯗꯨ ꯃꯇꯨꯡꯗꯁꯨ ꯁꯥꯔꯛꯇ꯭ꯔꯦ ꯃꯥꯏ ꯁꯨꯃꯥꯏꯅ ꯇꯧꯕ ꯑꯗꯣ ꯈꯨꯗꯤꯡꯃꯛꯁꯤ ꯀꯩꯒꯤꯅꯣ ꯃꯌꯥꯝ ꯑꯩꯈꯣꯏꯅ ꯈꯜꯂꯒ ꯌꯦꯡꯁꯦꯕ ꯈꯨꯗꯤꯡꯃꯛꯁꯤ ꯑꯇꯩꯒꯤ ꯑꯣꯏꯔꯝꯗ꯭ꯔꯦ ꯁꯣꯂꯣꯃꯣꯟꯗ ꯏꯁꯣꯔꯅ ꯋꯥꯁꯛꯄꯤꯈꯤꯕꯗꯣ ꯏꯁꯣꯔꯅ ꯆꯞ ꯆꯥꯅ ꯃꯥꯏ ꯋꯥꯁꯛꯄꯤꯕꯗꯣ ꯊꯨꯡꯍꯜꯂꯦ ꯁꯣꯂꯣꯃꯣꯟ ꯅꯪ ꯀꯩꯅꯣ ꯇꯧꯒꯅꯨ ꯅꯤꯡꯍꯟꯅꯒꯅꯨ ꯅꯪꯅ ꯑꯉꯥꯡ ꯑꯣꯏꯕ ꯇꯥꯔꯒꯁꯨ ꯅꯉꯣꯟꯗ ꯑꯋꯥꯠꯄ kaya ꯑꯃ ꯂꯩ ꯇꯥꯔꯒꯁꯨ ꯑꯩꯗꯤ ꯏꯅꯥꯛ ꯈꯨꯟꯕ ꯏꯁꯣꯔꯅꯤ ꯑꯩꯗꯤ ꯈꯨꯗꯤꯡꯃꯛꯇꯨ ꯃꯇꯦꯡ ꯄꯤꯅꯕꯤꯕ ꯉꯝꯕ ꯏꯁꯣꯔꯅꯤ ꯁꯣꯂꯣꯃꯣꯟꯁꯤ ꯏꯁꯣꯔꯅ ꯃꯇꯦꯡ ꯄꯥꯡꯕꯤꯔꯀꯥꯟꯗ ꯃꯥꯏ ꯑꯋꯥꯠ ꯑꯄꯥ ꯁꯥꯒꯗꯧꯕ ꯆꯪꯒꯗꯧꯕ ꯃꯤꯁꯇ꯭ꯔꯤꯗꯒꯤ ꯖꯨꯒꯥꯂꯤ ꯍꯥꯏꯗꯤ ꯊꯕꯛ ꯁꯨꯒꯗꯕ ꯃꯤꯁꯤꯡ ꯑꯣꯏꯒꯦꯔꯥ ꯑꯗꯩ ꯇꯣꯉꯥꯟ ꯇꯣꯉꯥꯟꯕ ꯃꯤꯁꯤꯡ ꯑꯗꯨꯗ ꯆꯪꯒꯗꯕ ꯍꯤꯔꯝ ꯈꯨꯗꯤꯡꯃꯛꯁꯦ ꯏꯁꯣꯔꯅ ꯂꯣꯏꯅ ꯄ꯭ꯔꯣꯚꯥꯏꯠ ꯄꯤꯅꯕꯤ ꯑꯗꯨꯅ ꯏꯁꯣꯔꯒꯤ ꯑꯇꯣꯞꯄ ꯃꯃꯤꯡ ꯍꯥꯏꯇꯥꯔꯦ ꯖꯦꯍꯣꯚꯥ ꯖꯥꯏꯔꯦ ꯗ ꯂꯣꯔꯗ ꯍꯨ ꯄ꯭ꯔꯣꯚꯥꯏꯠꯁ ꯑꯩꯈꯣꯏꯒꯤ ꯗꯔꯀꯥꯔ ꯇꯥꯕ ꯈꯨꯗꯤꯡꯃꯛ ꯏꯁꯣꯔꯅ ꯄꯤꯅꯕꯤꯕ ꯑꯗꯨ ꯗꯔꯀꯥꯔ ꯇꯥꯕ ꯄꯤꯅꯕꯤꯕ ꯏꯁꯣꯔꯅ ꯈꯨꯗꯤꯡꯃꯛ ꯄꯤꯅꯕꯤꯒꯅꯤ ꯍꯥꯏꯅ ꯑꯩꯒꯤ ꯑꯄꯥꯝꯕꯗꯤ ꯑꯩꯅ ꯄꯥꯝꯕ ꯈꯨꯗꯤꯡꯃꯛꯇꯤ ꯏꯁꯣꯔꯅ ꯄꯤꯒꯅꯤ ꯍꯥꯏꯕꯗꯤ ꯄ꯭ꯔꯣꯃꯤꯁ ꯇꯧꯗꯦ ꯑꯗꯨꯕꯨ ꯁꯤꯗꯩꯗ ꯅꯤꯡꯅꯁꯪ ꯁꯥꯕ ꯃꯇꯝꯗ ꯆꯪꯒꯗꯕ ꯈꯨꯗꯤꯡꯃꯛꯇꯣ ꯏꯁꯣꯔꯅ ꯃꯉꯣꯟꯗ ꯂꯣꯏꯅ ꯄꯤꯅꯕꯤꯌꯦ ꯑꯗꯨꯅ ꯅꯪ ꯑꯩꯅ ꯈꯨꯔꯨꯝꯃꯤꯕ ꯏꯁꯣꯔꯁꯤ ꯀꯔꯝꯕ ꯏꯁꯣꯔꯅꯣ ꯌꯥꯝ ꯐꯕ ꯏꯁꯣꯔ ꯑꯗꯨ ꯃꯉꯣꯟꯗ ꯑꯋꯥꯠꯄ ꯂꯩꯇꯕ ꯑꯗꯨꯗꯒꯤ ꯌꯥꯝ ꯐꯕ ꯏꯁꯣꯔ ꯑꯩꯅꯁꯨ ꯍꯟꯖꯤꯟ ꯌꯥꯝ ꯐꯕ ꯏꯁꯣꯔ ꯈꯛ ꯅꯠꯇꯦ ꯃꯥꯁꯤ ꯌꯥꯝ ꯆꯥꯎꯕ ꯏꯁꯣꯔꯅꯦ ꯃꯉꯣꯟꯗ ꯍꯦꯟꯅ ꯆꯥꯎꯕ ꯄ꯭ꯔꯣꯕ꯭ꯂꯦꯝ ꯂꯩꯇꯦ ꯃꯉꯣꯟꯗ ꯍꯦꯟꯅ ꯆꯥꯎꯕ ꯄꯣꯠ ꯂꯩꯇꯦ ꯃꯉꯣꯟꯗ ꯍꯦꯟꯕ ꯀꯩꯁꯨ ꯂꯩꯇꯦ ꯑꯗꯨꯅ ꯃꯥꯅ ꯅꯪ ꯑꯩꯒꯤ ꯇꯨꯡꯗ ꯃꯇꯦꯡ ꯄꯥꯡꯕꯤꯅꯤ ꯍꯥꯏꯅ ꯂꯦꯞꯄ ꯇꯥꯔꯒꯗꯤ ꯅꯪ ꯑꯩꯁꯨ ꯃꯥꯡꯂꯣꯝꯗ ꯆꯪꯁꯤꯟꯕ ꯌꯥꯏ ꯍꯤꯔꯝ ꯈꯨꯗꯤꯡꯃꯛꯇ ꯏꯁꯣꯔꯒꯤ ꯊꯧꯒꯜꯗ ꯌꯨꯝꯁꯤꯡ ꯃꯇꯦꯡ ꯄꯥꯡꯕꯗ ꯂꯩꯀꯥꯏ ꯃꯇꯦꯡ ꯄꯥꯡꯕꯗ ꯑꯩꯈꯣꯏ ꯃꯅꯤꯄꯨꯔ ꯃꯇꯦꯡ ꯄꯥꯡꯕꯗ ꯑꯗꯩ ꯇꯣꯉꯥꯟ ꯇꯣꯉꯥꯟꯕ ꯍꯤꯔꯝ kayada ꯑꯩꯈꯣꯏ ꯊꯧꯅꯥ ꯐꯅ ꯑꯩꯈꯣꯏꯒꯤ ꯏꯁꯣꯔꯒ ꯂꯣꯏꯅꯔꯤꯀꯣ ꯍꯥꯏꯁꯦ ꯏꯁꯣꯔꯅ ꯕꯣꯔ ꯄꯤꯅꯕꯤꯕ ꯑꯣꯏꯁꯤꯅꯤ